"ꯈꯪꯗ꯭ꯔꯦꯅꯦꯍꯦ ꯃꯃꯥ, ꯏꯆꯥ ꯌꯥꯏꯃꯁꯤꯕꯨ ꯀꯔꯝ ꯊꯣꯛꯂꯒꯗꯕꯅꯣ? ꯊꯕꯛ ꯑꯃꯇ ꯃꯥꯏꯄꯨꯅꯅ ꯃꯄꯨꯡ ꯐꯥꯅ ꯇꯧ ꯍꯥꯏꯕꯁꯨ ꯌꯥꯕ ꯀꯧꯕ ꯂꯩꯇꯦ꯫ ꯑꯩꯈꯣꯏꯅ ꯋꯥ ꯑꯃꯇ ꯍꯥꯏꯔꯨꯔꯁꯨ ꯊꯋꯥ ꯋꯥꯁꯥꯗꯕꯗꯧꯅ ꯇꯧꯕ ꯃꯥꯟꯕ ꯑꯃꯁꯨ ꯌꯥꯎꯔꯤꯅꯦ ꯅꯪꯕꯣ꯫ ꯀꯔꯝꯅ ꯉꯥꯡꯅꯒꯗꯕꯅꯣ? ꯑꯩꯗꯤ ꯀꯣꯛ ꯉꯥꯎꯔꯦꯗ ꯃꯃꯥ꯫" "ꯉꯥꯏꯈꯣꯗ, ꯃꯣꯏ ꯄꯥꯕꯨꯡꯁꯨ ꯋꯥꯈꯜꯗꯣ ꯇꯐꯤꯡ ꯇꯐꯤꯡ ꯍꯦꯛꯇ ꯈꯟꯖꯤꯜꯂꯨꯈꯤꯅꯨ꯫ ꯑꯉꯥꯡꯅꯤ, ꯋꯥꯈꯜ ꯈꯟꯊꯕ ꯌꯧꯗ꯭ꯔꯤꯕꯒꯤꯁꯨ ꯑꯣꯏꯕ ꯌꯥꯏ꯫ ꯐꯖꯅ ꯉꯥꯡꯅꯔꯒ, ꯇꯥꯛꯄꯤ ꯇꯝꯕꯤꯔꯒ ꯂꯣꯏꯅ ꯌꯥꯕ ꯉꯥꯛꯇꯅꯤꯁꯦ꯫" "ꯏꯍꯦ, ꯅꯪꯅ ꯈꯪꯗꯕ ꯑꯃ ꯂꯩꯔꯦꯅꯦ ꯅꯪꯕꯣ꯫ ꯏꯆꯥꯁꯤꯡꯁꯦ ꯑꯉꯥꯡ ꯑꯃꯠꯇ ꯅꯠꯇ꯭ꯔꯕꯅꯤꯅꯦ꯫ ꯉꯁꯤ ꯉꯔꯥꯡꯒꯤ ꯑꯉꯥꯡ ꯍꯥꯏꯕꯗꯣ ꯑꯣꯏꯗ꯭ꯔꯕꯅꯤ꯫ ꯍꯧꯖꯤꯛ ꯐꯥꯎꯕ ꯒ꯭ꯌꯥꯟ ꯇꯥꯗ꯭ꯔꯕꯁꯤꯗꯕꯨ ꯀꯔꯝ ꯀꯥꯟꯗ ꯒ꯭ꯌꯥꯟ ꯇꯥꯔꯛꯀꯅꯤ ꯍꯥꯏꯅ ꯋꯥꯈꯜꯁꯦ ꯄꯣꯊꯥꯕ ꯉꯝꯒꯗꯧꯔꯤꯕꯅꯣ?" "ꯑꯗꯨꯕꯨ ꯍꯥꯏꯕ, ꯐꯅ ꯑꯣꯏꯔꯁꯨ ꯃꯈꯣꯏꯒꯤꯁꯨ ꯃꯇꯝ ꯑꯃ ꯁꯣꯏꯗꯅ ꯂꯥꯛꯆꯅꯤ꯫ ꯃꯔꯥꯏꯅ ꯒ꯭ꯌꯥꯟ ꯇꯥꯖꯔꯛꯆꯅꯤ꯫ ꯑꯩꯈꯣꯏꯅ ꯑꯁꯨꯛ ꯌꯥꯝꯅ ꯋꯥꯅ ꯈꯟꯖꯔꯤꯕ ꯑꯁꯤꯗꯕꯨ ꯃꯈꯣꯏꯅ ꯂꯥꯡꯐꯥꯡ ꯍꯦꯛꯇ ꯇꯧꯕ ꯌꯥꯄꯣꯠꯇꯦꯗ꯫" "ꯅꯪ ꯑꯩꯅ ꯈꯟꯕ ꯉꯥꯛꯇꯅ ꯌꯥꯒꯗꯕ ꯅꯠꯇꯦꯅꯦ ꯊꯝꯕꯥꯜ꯫ ꯌꯦꯡꯉꯨ, ꯃꯌꯥꯝꯕꯁꯤꯅ ꯁꯣꯁꯤꯌꯦꯜ ꯋꯦꯜꯐꯤꯌꯔꯒꯤꯅꯤ ꯍꯥꯏꯗꯅ ꯉꯥꯏꯍꯥꯛꯇ ꯐꯥꯎꯕ ꯄꯣꯊꯥꯕ ꯁꯪꯗꯕ ꯃꯈꯩ ꯂꯩꯊꯣꯛꯄ ꯁꯪꯗꯅ ꯊꯕꯛ ꯆꯤꯟꯗꯨꯅ ꯂꯩꯈ꯭ꯔꯦ꯫ ꯃꯍꯥꯛꯅ ꯐꯅ ꯌꯨꯝꯒꯤ ꯃꯇꯦꯡ ꯄꯥꯡꯅꯤꯡꯏ ꯍꯥꯏꯗꯅ ꯀꯔꯤꯗꯤ ꯎꯄꯥꯏ ꯂꯩ? ꯃꯌꯥꯝꯒꯤ ꯊꯕꯛꯅꯤ ꯃꯥꯅ ꯇꯧꯔꯤꯕꯁꯤꯁꯨ꯫ ꯑꯗꯨꯒ ꯑꯇꯣꯝꯕꯁꯤꯅ ꯇꯦꯛ ꯇꯦꯛ ꯃꯄꯥ ꯑꯩꯒꯤ ꯑꯋꯥꯕꯁꯤꯕꯨ ꯌꯦꯡꯕ ꯉꯝꯗꯗꯅ ꯂꯧ ꯁꯨꯕ ꯑꯇꯩ ꯑꯇꯩꯁꯤꯡꯗ ꯃꯇꯦꯡ ꯄꯥꯡꯖꯔꯤꯕꯅꯤ꯫ ꯑꯗꯨꯕꯨ ꯑꯩꯅ ꯍꯥꯏꯕꯗꯤ ꯌꯥꯏꯃꯁꯦ ꯋꯥꯈꯜ ꯈꯔ ꯈꯖꯤꯛ ꯈꯟꯊꯍꯟꯅꯤꯡꯏ ꯍꯥꯏꯕꯅꯤꯗ꯫ ꯃꯌꯥꯝꯕꯁꯤꯅ ꯊꯕꯛ ꯆꯤꯟꯈ꯭ꯔꯕꯁꯨ ꯑꯇꯣꯝꯕ ꯃꯅꯥꯎꯁꯤꯅ ꯈꯜꯂꯤꯕꯁꯤꯒꯤ ꯋꯥꯈꯜ ꯈꯔꯗ ꯑꯣꯏꯔꯕꯁꯨ ꯆꯦꯜꯂꯨ ꯍꯥꯏꯕꯅꯤ꯫ ꯃꯉꯣꯟꯗ ꯄꯟꯖꯥꯎ ꯄꯨ ꯍꯥꯏꯕꯗꯤ ꯅꯠꯇꯦꯗꯅ꯫ ꯑꯩ ꯉꯥꯡꯅꯕ ꯌꯥꯝꯅ ꯋꯥꯏꯗ ꯃꯃꯥ꯫" "ꯌꯥꯔꯦꯁꯦ, ꯌꯥꯅ ꯌꯥꯅꯕ ꯑꯗꯨꯝ ꯃꯥꯏ ꯂꯥꯛꯆꯅꯤ꯫ ꯑꯇꯩ ꯂꯥꯏꯔꯤ, ꯍꯪꯆꯤꯠꯇꯤ ꯂꯧꯁꯨ ꯂꯤꯡꯒꯗꯝꯅꯤ꯫ ꯌꯥꯏꯃꯗꯣ ꯊꯥꯔꯒ ꯃꯅꯦꯍꯣꯏꯗ ꯑꯋꯥꯡ ꯈꯨꯟꯗꯣꯟꯗ ꯆꯠꯇꯨꯅ ꯂꯧ ꯂꯤꯡꯕꯒꯤ ꯍꯥꯏꯈꯤꯕ ꯃꯤꯁꯤꯡꯗꯣ ꯁꯣꯏꯗꯅꯕ ꯑꯝꯇ ꯍꯥꯏꯍꯜꯂꯨꯁꯤ꯫" "ꯍꯣꯏ, ꯍꯣꯏ, ꯐꯔꯦ꯫ ꯂꯧꯒꯤ ꯊꯕꯛꯇꯣ ꯁꯣꯏꯕ ꯌꯥꯗꯕꯅꯤ꯫ ꯑꯗꯨ ꯑꯃꯨꯛꯇ ꯁꯣꯏꯗꯅꯕ ꯍꯣꯠꯅꯁꯤ꯫ ꯑꯗꯣ ꯌꯥꯏꯃꯗꯣ, ꯅꯪ ꯈꯔ ꯑꯃꯨꯛꯇ ꯀꯧꯊꯣꯔꯛꯎ꯫ ꯑꯩ ꯃꯄꯥꯟꯗ ꯑꯇꯣꯝꯕꯒ ꯂꯩꯔꯝꯒꯦ, ꯑꯗꯨꯒ ꯋꯥꯔꯤꯗꯨ ꯁꯥꯟꯅꯅꯕ꯫" ꯑꯁꯨꯝꯅ ꯊꯝꯕꯥꯜꯅ ꯃꯆꯥ ꯌꯥꯏꯃ ꯀꯨꯜꯂꯕꯨ ꯊꯣꯛꯂꯛꯎ ꯍꯥꯏꯔꯝꯂꯒ ꯃꯄꯥꯟꯗ ꯃꯈꯣꯏ ꯃꯆꯥꯕꯨ ꯊꯣꯛꯂꯛꯄ ꯉꯥꯏꯔꯝꯃꯤ꯫ ꯃꯅꯤꯒꯤ ꯃꯆꯥ ꯑꯍꯨꯝꯅꯤ꯫ ꯃꯆꯥ ꯑꯍꯜꯒꯤ ꯃꯃꯤꯡꯅ ꯒꯣꯄꯥꯜ, ꯌꯥꯏꯃꯒꯤꯅ ꯀꯨꯜꯂ, ꯑꯗꯨꯒ ꯑꯇꯣꯝꯕꯒꯤꯅ ꯇꯣꯝꯕꯅꯤ꯫ ꯒꯣꯄꯥꯜꯗꯤ ꯁꯣꯁꯤꯌꯦꯜ ꯋꯦꯜꯐꯤꯌꯔꯒꯤ ꯊꯕꯛ ꯇꯧꯏ꯫ ꯑꯗꯨꯅ ꯊꯕꯛ ꯌꯥꯝꯅ ꯆꯤꯟꯕꯅ ꯃꯔꯝ ꯑꯣꯏꯔꯒ ꯉꯥꯏꯍꯥꯛꯇ ꯐꯥꯎꯕ ꯂꯩꯊꯣꯛꯄ ꯁꯪꯂꯝꯗꯦ꯫ ꯑꯗꯨꯒ ꯑꯇꯣꯝꯕꯗꯤ ꯃꯄꯥꯒꯤ ꯃꯇꯦꯡ ꯌꯥꯝꯅ ꯄꯥꯡꯏ꯫ ꯇꯧꯕꯇꯕꯨ ꯃꯆꯥ ꯌꯥꯏꯃ ꯀꯨꯜꯂꯗꯤ ꯉꯥꯡꯅ ꯁꯛꯅꯕ ꯌꯥꯝꯅ ꯋꯥꯔꯝꯃꯤ꯫ ꯃꯍꯥꯛ ꯑꯁꯤ ꯃꯤꯅ ꯇꯧꯕ ꯊꯕꯛꯇ ꯃꯤꯊꯥꯅꯗꯕ, ꯃꯍꯥꯛꯅ ꯇꯧꯅꯤꯡꯕꯗ ꯇꯧꯕ ꯑꯃꯗꯤ ꯃꯤꯅ ꯉꯥꯡꯕ ꯋꯥ ꯀꯌꯥ ꯇꯥꯒꯟꯗꯕ ꯃꯤꯁꯛꯅꯤ꯫ ꯑꯁꯨꯝꯅ ꯉꯥꯏꯅꯔꯤꯉꯩ ꯃꯆꯥ ꯌꯥꯏꯃꯁꯨ ꯊꯣꯛꯂꯛꯂꯝꯃꯤ꯫ ꯀꯔꯤ ꯍꯥꯏꯒꯦ ꯏꯃꯥ? ꯀꯔꯤ ꯍꯥꯏꯒꯦ ꯍꯥꯏꯕꯅꯣ? ꯁꯦ, ꯁꯦ, ꯁꯨꯝꯗꯧꯕꯅꯤ꯫ ꯍꯪꯆꯤꯠꯁꯦ ꯑꯩꯈꯣꯏꯒꯤ ꯂꯧ ꯂꯤꯡꯒꯗꯕꯅꯤ꯫ ꯑꯗꯨꯅ ꯑꯋꯥꯡ ꯈꯨꯟꯗꯣꯟꯗꯅꯦ, ꯅꯅꯦ ꯍꯣꯏꯗ ꯆꯠꯂꯒ ꯂꯧ ꯂꯤꯡꯕꯒꯤ ꯍꯥꯏꯅꯈꯤꯕ ꯃꯤꯁꯤꯡꯗꯣ ꯉꯟꯇꯥ ꯂꯥꯛꯅꯕ ꯈꯔ ꯑꯝꯇ ꯍꯥꯏꯔꯨꯆꯣ꯫ ꯁꯣꯏꯕ ꯌꯥꯗꯕꯅꯤꯀꯣ꯫ ꯑꯁ, ꯑꯣꯟꯊꯣꯛꯄꯅꯤ꯫ ꯂꯧ ꯂꯤꯡꯕꯒꯤ ꯋꯥꯕꯨ ꯊꯕꯛ ꯑꯣꯏꯅ ꯊꯥꯔꯗꯅ ꯅꯣꯏꯅ꯫ ꯀꯩꯁꯨ ꯅꯠꯇꯕ ꯑꯗꯨꯒꯤꯗꯃꯛꯇ ꯑꯗꯨꯛ ꯂꯥꯞꯅ ꯑꯥ ꯇꯥꯟꯅ ꯆꯠꯂꯨꯗꯣꯏꯅꯣ? ꯑꯩ ꯆꯠꯂꯨꯕ ꯉꯝꯃꯣꯏ꯫ ꯀꯅꯥꯗꯅꯣ ꯍꯥꯏꯔꯨꯆꯣ꯫ ꯑꯇꯣꯝꯕꯁꯨ ꯂꯩꯔꯤ, ꯑꯉꯥꯡꯁꯦ ꯀꯣꯛ ꯊꯥꯔꯒ ꯍꯥꯏꯍꯜꯂꯁꯨ ꯌꯥꯕꯁꯦ꯫ ꯑꯩꯉꯣꯟꯗ ꯑꯃꯨꯛ ꯊꯪꯖꯤꯟꯗꯅ ꯑꯩ ꯑꯃꯨꯛ ꯉꯥꯏꯔꯒ ꯂꯩꯒꯗꯕ ꯅꯠꯇꯦ꯫ ꯀꯔꯤꯅꯣ ꯇꯌꯥꯏ? ꯄꯥꯕꯅ ꯍꯥꯏꯔꯤꯕ ꯋꯥꯁꯦ ꯄꯥꯕ ꯈꯛꯇꯒꯤ ꯅꯠꯇꯦ, ꯑꯩꯈꯣꯏ ꯈꯨꯗꯤꯡꯃꯛꯀꯤꯅꯤ꯫ ꯏꯃꯨꯡꯁꯤꯗ ꯂꯩꯔꯤꯕ ꯑꯩꯈꯣꯏꯅ ꯑꯃꯅ ꯑꯃ ꯃꯇꯦꯡ ꯇꯧꯅꯔꯒ ꯊꯕꯛꯁꯤꯡꯁꯦ ꯇꯧꯅꯗ꯭ꯔꯒꯗꯤ ꯀꯔꯝ ꯍꯥꯏꯅ ꯃꯄꯨꯡ ꯐꯥꯒꯗꯧꯔꯤꯕꯅꯣ? ꯍꯩ, ꯅꯪ ꯇꯨꯃꯤꯟ ꯂꯩꯌꯨ꯫ ꯑꯉꯥꯡꯒꯤ ꯋꯥꯅꯤꯁꯨ ꯈꯪꯗꯦ, ꯑꯍꯟꯒꯤ ꯋꯥꯅꯤꯁꯨ ꯈꯪꯗꯦ, ꯅꯊꯧ ꯅꯆꯤꯟꯗꯤ ꯏꯅꯠ ꯍꯦꯛ ꯅꯠꯇꯅ꯫ ꯅꯪꯉꯣꯟꯗ ꯌꯥꯎꯔꯛꯑꯣ ꯍꯥꯏꯕ꯭ꯔꯣ? ꯊꯕꯛꯁꯦ ꯅꯪꯅꯁꯨ ꯂꯣꯏꯅ ꯇꯧꯕ ꯌꯥꯕ ꯉꯥꯛꯇꯅꯤ꯫ ꯌꯥꯔꯦꯁꯦ, ꯌꯥꯔꯦꯁꯦ꯫ ꯑꯗꯨꯝꯅ ꯉꯥꯡꯅꯒꯗꯕ ꯅꯠꯇꯦ꯫ ꯅꯈꯣꯏ ꯅꯆꯤꯟ ꯅꯅꯥꯎ ꯁꯥꯎꯅꯒꯅꯨꯀꯣ꯫ ꯅꯈꯣꯏꯅ ꯅꯨꯡꯉꯥꯏꯔꯣꯏꯗꯕ ꯑꯣꯏꯔꯒꯅ ꯑꯩꯅ ꯐꯅ ꯐꯅꯕ ꯑꯗꯨꯝ ꯁꯤꯟꯈ꯭ꯔꯒꯦ꯫ ꯐꯔꯦ ꯄꯥꯕ, ꯄꯥꯕ ꯍꯣꯏꯅ ꯌꯥꯅꯕ ꯑꯗꯨꯝ ꯁꯤꯟꯈ꯭ꯔꯣ꯫ ꯑꯩ ꯑꯁ꯭ꯋꯥꯏꯕꯨꯛꯇ ꯊꯣꯛꯂꯨꯈꯤꯒꯦ꯫ ꯃꯆꯥꯒꯤ ꯄꯥꯎꯈꯨꯝꯗꯨ ꯇꯥꯕꯗ ꯃꯅꯤ ꯌꯥꯝꯅ ꯄꯦꯟꯖꯔꯝꯗꯦ꯫ ꯃꯍꯥꯛ ꯋꯥ ꯃꯈꯥ ꯇꯥꯕ ꯇꯟꯕꯗꯒꯤ ꯑꯃꯨꯛ ꯈꯨꯝꯂꯨꯗ꯭ꯔꯦ꯫ ꯆꯥꯎꯔꯛꯂꯕꯅꯤꯅ ꯃꯈꯣꯏ ꯃꯈꯣꯏꯅ ꯅꯤꯡꯕꯗꯨꯅ ꯆꯨꯝꯃꯤ ꯈꯜꯂꯕꯅꯤ꯫ ꯑꯁꯤ ꯈꯟꯗꯨꯅ ꯅꯨꯡꯉꯥꯏꯇ ꯅꯨꯡꯉꯥꯏꯇ ꯃꯃꯥꯏ ꯂꯩꯊꯣꯔꯛꯄꯗ ꯊꯣꯡꯒꯥꯜꯗꯒꯤ ꯃꯆꯥ ꯑꯍꯜ ꯒꯣꯄꯥꯜ ꯆꯪꯂꯛꯄꯗꯨ ꯎꯔꯝꯃꯤ꯫ ꯃꯄꯥꯅ ꯋꯥꯈꯜ ꯅꯨꯡꯉꯥꯏꯇꯅ ꯂꯩꯔꯝꯕꯗꯨ ꯎꯕꯗ ꯒꯣꯄꯥꯜꯅ ꯃꯔꯝ ꯍꯪꯂꯝꯃꯤ꯫ ꯑꯗꯨꯕꯨ ꯈꯪꯂꯤ ꯃꯗꯨꯗꯤ ꯈꯨꯗꯤꯡꯃꯛ ꯃꯅꯥꯎ ꯅꯨꯄꯥ ꯌꯥꯏꯃꯅ ꯊꯧꯑꯣꯏꯗꯕꯗꯒꯤꯅꯤ ꯍꯥꯏꯕꯗꯨ꯫ ꯒꯣꯄꯥꯜꯁꯨ ꯂꯣꯏꯁꯪꯒꯤ ꯊꯧꯔꯝ ꯄꯔꯦꯡ ꯑꯃꯒꯤ ꯈꯔ ꯂꯥꯞꯄ ꯈꯨꯟ ꯑꯃꯗ ꯍꯪꯆꯤꯠꯇꯒꯤ ꯆꯠꯂꯅꯤ ꯍꯥꯏꯗꯨꯅ ꯊꯕꯛ ꯀꯟꯅ ꯆꯤꯜꯂꯤ꯫ ꯑꯗꯨꯒ ꯃꯄꯥꯒꯤ ꯊꯕꯛꯇ ꯉꯥꯏꯍꯥꯛꯇ ꯐꯥꯎꯕ ꯃꯥꯏ ꯑꯣꯟꯁꯤꯟꯕ ꯉꯝꯗꯦ꯫ ꯑꯗꯨꯒ ꯑꯃꯨꯛꯁꯨ ꯃꯈꯣꯏ ꯂꯩꯀꯥꯏꯗꯨꯒꯤ ꯃꯥꯒ ꯆꯠꯃꯤꯟꯅꯒꯗꯕ ꯃꯃꯥꯟꯅꯕ ꯑꯃꯒꯤꯁꯨ ꯄꯨꯒꯗꯕ ꯄꯣꯠ-ꯆꯩ ꯄꯨꯝꯅꯃꯛ ꯃꯈꯣꯏꯒꯤꯗ ꯄꯨꯟꯅ ꯊꯝꯂꯤꯕꯅꯤ꯫" ꯒꯣꯄꯥꯜꯅ ꯃꯄꯥꯗ ꯍꯥꯏꯔꯛꯏ, "ꯐꯔꯦꯁꯦ ꯄꯥꯕ, ꯑꯗꯨꯒꯤ ꯀꯔꯤꯝꯇ ꯈꯜꯂꯨꯔꯅꯨ꯫ ꯑꯩꯁꯨ ꯑꯋꯥꯡ ꯈꯨꯟꯗꯣꯟꯗ ꯑꯩꯒꯤ ꯊꯕꯛ ꯑꯃꯒꯤ ꯆꯠꯀꯗꯕ ꯂꯩ꯫ ꯃꯗꯨꯗ ꯅꯦꯅꯦꯗ ꯍꯥꯏꯒꯗꯕꯁꯤꯡꯗꯣ ꯂꯣꯏꯅ ꯐꯖꯅ ꯍꯥꯏꯔꯝꯂꯒꯦ꯫" "ꯑꯣ, ꯐꯔꯦ ꯐꯔꯦ꯫ ꯅꯪꯅꯕꯨ ꯑꯗꯨꯝꯅ ꯌꯥꯒꯅꯤ ꯍꯥꯏꯔꯗꯤ ꯅꯪ ꯈꯔ ꯍꯦꯛ ꯍꯥꯏꯔꯝꯃꯣ꯫ ꯅꯅꯦꯗꯣ ꯃꯤꯁꯤꯡꯗꯣ ꯈꯔ ꯉꯟꯅ ꯂꯥꯛꯅꯕ ꯍꯥꯏꯔꯝꯃꯣ꯫" "ꯍꯣꯏ ꯄꯥꯕ, ꯑꯗꯣ ꯑꯩꯁꯨꯅꯦ, ꯑꯩꯒꯤ ꯊꯕꯛ ꯃꯆꯤꯟꯁꯤꯗ ꯄꯥꯕꯒꯤ ꯃꯇꯦꯡ ꯐꯖꯅ ꯑꯝꯇ ꯄꯥꯡꯕ ꯉꯝꯗ꯭ꯔꯦ꯫ ꯄꯥꯕꯒ ꯑꯇꯣꯝꯕꯒꯁꯨ ꯌꯥꯝꯅ ꯋꯥꯖꯔꯕꯅꯤ ꯍꯥꯏꯕ ꯑꯩ ꯈꯪꯏ꯫ ꯑꯗꯨꯕꯨ ꯍꯟꯗꯛꯀꯤ ꯑꯩꯒꯤ ꯊꯕꯛꯁꯤꯃꯇꯪ ꯂꯣꯏꯁꯤꯜꯂꯝꯗ꯭ꯔꯕꯗꯤ ꯍꯥꯏꯗꯣꯛꯄ ꯏꯁꯪ ꯁꯪꯗ꯭ꯔꯦ꯫ ꯃꯁꯤꯕꯨ ꯂꯣꯏꯁꯤꯟꯈ꯭ꯔꯕꯗꯤ ꯑꯩꯁꯨ ꯌꯨꯝꯒꯤ ꯀꯩ ꯀꯩꯅꯣ ꯇꯧꯕ ꯌꯥꯕ ꯃꯇꯦꯡ ꯈꯔ ꯇꯧꯕ ꯉꯝꯂꯅꯤ ꯄꯥꯕ꯫" "ꯑꯦ, ꯀꯥꯏꯗꯦꯗ, ꯀꯥꯏꯗꯦꯗ ꯏꯆꯥꯁꯤꯗꯤ꯫ ꯑꯩ ꯂꯣꯏꯅ ꯈꯪꯉꯤꯁꯦ꯫ ꯃꯌꯥꯝꯒꯤ ꯊꯕꯛꯅꯤ ꯅꯪꯅ ꯇꯧꯔꯤꯕ ꯑꯗꯨꯁꯨ꯫ ꯃꯗꯨꯁꯨ ꯁꯣꯏꯕ ꯌꯥꯗꯕ, ꯇꯧꯗꯕ ꯌꯥꯗꯕꯅꯤ꯫ ꯅꯪꯒꯤ ꯂꯣꯏꯁꯤꯟꯒꯗꯕ, ꯇꯧꯒꯗꯕꯁꯤꯡꯗꯣ ꯑꯗꯨ ꯅꯤꯡꯊꯤꯖꯅ ꯃꯄꯨꯡ ꯐꯥꯅ ꯍꯥꯟꯅ ꯂꯣꯏꯁꯤꯟꯖꯈꯣ꯫ ꯌꯨꯝꯒꯤꯗꯤ ꯅꯅꯥꯎꯁꯨ ꯂꯩꯔꯤ꯫ ꯑꯩꯈꯣꯏꯅ ꯉꯝꯅ ꯉꯝꯅꯕ ꯑꯗꯨꯝ ꯍꯣꯠꯅꯔꯒ ꯂꯣꯏꯔꯦꯗ꯫ ꯑꯗꯨꯒꯤꯗꯃꯛꯇ ꯀꯔꯤꯝꯇ ꯍꯦꯛ ꯈꯜꯂꯨꯅꯨ ꯏꯆꯥꯁꯤꯗꯤ꯫" "ꯐꯔꯦꯁꯦ, ꯐꯔꯦꯁꯦ, ꯅꯪꯁꯨ ꯉꯥꯏꯍꯥꯛ ꯄꯣꯊꯥꯖꯔꯨꯔꯣ꯫ ꯑꯗꯨꯒ ꯅꯪꯒꯤ ꯆꯠꯀꯗꯕ ꯊꯕꯛꯇꯣ ꯑꯗꯨ ꯆꯠꯊꯣꯛꯎꯔꯣ꯫ ꯑꯗꯨꯒ ꯅꯅꯦꯒꯤ ꯄꯥꯎꯗꯨꯁꯨ ꯍꯦꯛ ꯍꯥꯏꯔꯝꯃꯨ꯫" "ꯍꯣꯏ, ꯐꯔꯦ ꯏꯃꯥ, ꯑꯗꯨꯗꯤ ꯅꯆꯥ ꯁꯣꯏꯗꯅꯕ ꯑꯗꯨꯝ ꯇꯧꯔꯒꯦ꯫" ꯃꯣꯏ ꯇꯥꯆꯧ ꯁꯣꯟꯕꯤꯔꯦꯗꯅ꯫ ꯏꯃꯥꯒ ꯄꯥꯕꯒꯁꯨ ꯉꯁꯥꯏꯗꯒꯤ ꯂꯧ ꯂꯤꯡꯕꯒꯤ ꯃꯤ ꯍꯥꯏꯔꯨꯅꯕꯅ ꯀꯟꯅ ꯈꯟꯅꯔꯝꯕꯅꯦ꯫ ꯃꯣꯏ ꯇꯥꯆꯧꯕꯨ ꯈꯔ ꯍꯪꯕꯤꯔꯝꯕ꯭ꯔꯣ? ꯏꯃꯥꯒ ꯄꯥꯕꯒꯁꯨ ꯑꯩꯒ ꯍꯧꯖꯤꯛ ꯋꯥꯔꯤ ꯁꯥꯟꯅꯔꯛꯑꯕꯅꯤ꯫ ꯑꯩꯒꯤ ꯊꯕꯛꯇꯨꯒꯤ ꯑꯋꯥꯡ ꯈꯨꯟꯗꯣꯟꯗ ꯆꯠꯂꯨꯒꯗꯕ ꯑꯃ ꯂꯩꯕꯅꯤ꯫ ꯑꯗꯨ ꯆꯠꯄꯗ ꯅꯦꯅꯦꯗ ꯂꯧꯒꯤ ꯄꯥꯎꯗꯨ ꯍꯥꯏꯔꯝꯂꯒꯦ ꯍꯥꯏꯔꯝꯂꯕꯅꯤ꯫ ꯑꯣ, ꯐꯔꯦ ꯐꯔꯦ, ꯑꯗꯨꯕꯨ ꯑꯣꯏꯔꯗꯤ ꯆꯥꯛ ꯏꯁꯤꯡ ꯆꯥꯊꯣꯛꯑꯒ ꯆꯠꯅꯕ ꯇꯧꯕꯤꯔꯣ꯫ ꯑꯩ ꯆꯥꯛ ꯁꯦꯝꯃꯝꯃꯒꯦ꯫ ꯍꯣꯏ, ꯍꯣꯏ꯫ ꯑꯗꯣ ꯑꯩꯁꯦ ꯌꯥꯝꯅ ꯑꯔꯨꯕ ꯑꯃꯁꯨ ꯂꯩꯔꯤꯕꯅꯤ꯫ ꯍꯪꯆꯤꯠ ꯑꯩꯈꯣꯏꯅ ꯆꯠꯀꯗꯧꯔꯤꯕꯁꯦ ꯃꯐꯝꯁꯤꯗꯒꯤ ꯄꯣꯠ ꯆꯩꯁꯤꯡ ꯂꯣꯏꯅ ꯄꯨꯔꯒ ꯏꯝꯐꯥꯜꯗ ꯍꯥꯟꯅ ꯌꯧꯔꯕ ꯃꯇꯨꯡ, ꯑꯩꯈꯣꯏ ꯆꯠꯀꯗꯧꯔꯤꯕꯁꯤꯡ ꯑꯗꯨ ꯃꯐꯝꯗꯨꯗ ꯂꯣꯏꯅ ꯄꯨꯜꯂꯒ ꯒꯥꯔꯤ ꯑꯆꯧꯕ ꯑꯃꯅ ꯑꯃꯨꯛ ꯑꯩꯈꯣꯏꯅ ꯆꯠꯀꯗꯧꯔꯤꯕ ꯈꯨꯟꯗꯨꯗ ꯄꯨꯒꯗꯧꯔꯤꯕꯅꯤ꯫ ꯑꯗꯨꯗꯤ ꯁꯤꯗꯒꯤ ꯆꯠꯅꯕ ꯒꯥꯔꯤꯗꯤ ꯀꯃꯥꯏꯅ ꯇꯧꯕ ꯇꯥꯔꯦ? ꯍꯥꯟꯅ ꯉꯥꯡꯅꯔꯒ ꯊꯝꯒꯗ꯭ꯔꯥ, ꯅꯠꯇ꯭ꯔꯒ ꯃꯈꯣꯏꯅ ꯑꯥꯗꯒꯤ ꯊꯥꯔꯛꯀꯗ꯭ꯔꯣ? ꯀꯃꯥꯏꯅ ꯇꯧꯅꯤ? ꯅꯠꯇꯦ, ꯅꯠꯇꯦ꯫ ꯑꯩꯈꯣꯏꯅ ꯄꯨꯔꯒ ꯆꯠꯆꯒꯗꯧꯔꯤꯕꯅꯤ꯫ ꯑꯗꯨꯅ ꯑꯩꯈꯣꯏ ꯈꯨꯜ ꯑꯗꯣ ꯃꯥꯒꯤ ꯃꯃꯥꯟꯅꯕ ꯍꯦꯔꯣꯖꯤꯠꯀꯤ ꯑꯣꯇꯣ ꯔꯤꯛꯁꯣꯗꯨ ꯑꯗꯨ ꯑꯃꯨꯛꯇ ꯍꯥꯏꯅꯔꯒ ꯊꯝꯍꯧꯅꯕ ꯑꯩ ꯍꯣꯔꯦꯟ ꯍꯜꯂꯛꯂꯒ ꯌꯥꯏꯃꯗ ꯍꯥꯏꯔꯒꯦ꯫ ꯅꯠꯇ꯭ꯔꯕꯗꯤ ꯍꯧꯖꯤꯛ ꯃꯇꯝꯁꯤꯗ ꯒꯥꯔꯤ ꯊꯤꯕꯁꯦ ꯌꯥꯝꯅ ꯋꯥꯒꯗꯧꯔꯤꯕꯅꯤ꯫ ꯍꯣꯏ, ꯐꯔꯦ ꯐꯔꯦ, ꯑꯗꯨꯗꯤ ꯆꯥꯛꯁꯦ ꯆꯥꯊꯣꯛꯅꯕ ꯇꯧꯕꯤꯔꯣ, ꯑꯗꯨꯒ ꯊꯕꯛꯁꯤꯡꯗꯣ ꯃꯊꯪ ꯃꯊꯪ ꯆꯠꯅꯕ꯫ ꯀꯨꯂꯥ, ꯍꯪꯆꯤꯠꯁꯦ ꯑꯩꯈꯣꯏ ꯊꯕꯛꯀꯤ ꯏꯝꯐꯥꯜꯗ ꯆꯠꯀꯗꯕꯅꯤ꯫ ꯑꯗꯨꯅ ꯅꯪꯒꯤ ꯃꯔꯨꯞ ꯍꯦꯔꯣꯖꯤꯠꯇꯨ ꯍꯪꯆꯤꯠ ꯑꯌꯨꯛ ꯉꯟꯇꯥ ꯃꯥꯒꯤ ꯑꯣꯇꯣ ꯔꯤꯛꯁꯣꯗꯨꯗ ꯑꯩꯈꯣꯏꯕꯨ ꯏꯝꯐꯥꯜꯗ ꯊꯤꯟꯅꯅꯕ ꯅꯪ ꯍꯧꯖꯤꯛꯇꯒꯤ ꯑꯃꯨꯛꯇ ꯍꯥꯏꯅꯍꯧꯀꯣ꯫ ꯑꯁ, ꯇꯥꯆꯧꯅ ꯃꯔꯣꯟ ꯑꯃ ꯑꯣꯇꯣ ꯔꯤꯛꯁꯣꯒꯤꯕꯨ ꯋꯥ ꯑꯣꯏꯅ ꯍꯦꯛ ꯇꯧꯔꯗꯅ꯫ ꯍꯦꯔꯣꯖꯤꯠꯀꯤꯗꯣ ꯅꯠꯇ꯭ꯔꯕꯁꯨ ꯌꯥꯝꯅ ꯂꯩꯁꯦ꯫ ꯑꯃꯔ ꯑꯃꯔ ꯀꯣꯛ ꯁꯤꯟꯅꯔꯒ ꯆꯠꯄ ꯌꯥꯕ ꯄꯣꯠꯅꯤ꯫ ꯏꯍꯦ, ꯃꯤꯒꯤ ꯃꯤꯒꯤ ꯃꯊꯧ ꯍꯥꯏꯕ ꯑꯃ ꯂꯩꯕꯅꯤꯅꯦ꯫ ꯑꯗꯨꯝꯅ ꯇꯌꯥꯡ ꯇꯌꯥꯡ ꯏꯔꯥꯏ ꯂꯥꯏꯊꯣꯛꯅ ꯍꯦꯛꯇ ꯍꯥꯏꯒꯅꯨꯅꯦ꯫ ꯒꯥꯔꯤꯒꯤ ꯏꯟꯖꯤꯟ ꯌꯥꯔꯛꯇ꯭ꯔꯒ ꯗꯣꯛꯇꯔꯅ ꯁꯦꯝꯕ ꯌꯥꯄꯣꯠ ꯅꯠꯇꯦꯀꯣ꯫ ꯃꯇꯥꯡ ꯃꯇꯝ ꯇꯟꯖꯥ ꯍꯥꯏꯕ ꯑꯃꯁꯨ ꯂꯩꯕꯅꯤ꯫ ꯑꯗꯨꯒꯤꯁꯨ ꯃꯊꯛꯇ ꯍꯧꯖꯤꯛ ꯃꯇꯝꯁꯤꯗ ꯒꯥꯔꯤꯁꯦ ꯃꯥꯡꯖꯧꯅꯅ ꯍꯦꯛ ꯍꯥꯏꯅꯍꯧꯗꯕꯗ ꯐꯪꯕ ꯍꯦꯛꯇ ꯋꯥꯒꯗꯧꯔꯤꯕꯅꯤ꯫ ꯑꯃ ꯑꯣꯏꯔꯣ ꯑꯃ ꯑꯣꯏꯔꯣ, ꯅꯪꯅ ꯁꯣꯏꯗꯅꯕ ꯑꯗꯨꯝ ꯇꯧꯈ꯭ꯔꯣꯀꯣ꯫ ꯍꯣꯏ ꯍꯣꯏ, ꯀꯩꯁꯨ ꯂꯩꯕ ꯊꯕꯛ ꯅꯠꯇꯦꯁꯦ ꯑꯗꯨꯒꯤꯕꯨ꯫ ꯃꯇꯝꯅꯗꯤ ꯂꯦꯞꯇꯅ ꯑꯗꯨꯝ ꯆꯠꯈꯤ꯫ ꯅꯣꯡ ꯉꯥꯟꯕꯒ ꯃꯄꯥꯒꯤ ꯂꯧ ꯂꯤꯡꯕꯒꯤ ꯊꯕꯛꯇꯨ ꯉꯝꯅꯅꯕ ꯂꯣꯏꯁꯤꯟꯈ꯭ꯔꯦ꯫ ꯂꯧꯂꯤꯡꯕ ꯈꯨꯂꯪ ꯌꯥꯎꯔꯤꯕꯁꯤꯡꯅ ꯊꯋꯥꯏ ꯌꯥꯎꯕꯤꯕꯗꯒꯤ ꯃꯇꯝ ꯆꯥꯅ ꯂꯣꯏꯕ ꯉꯝꯍꯧꯔꯦ꯫ ꯃꯊꯪꯒꯤ ꯅꯨꯃꯤꯠꯇꯨ ꯈꯪꯍꯧꯗꯦ, ꯏꯃꯨꯡꯒꯤ ꯃꯤ ꯄꯨꯝꯅꯃꯛ ꯒꯣꯄꯥꯜꯅ ꯆꯠꯀꯗꯧꯔꯤꯕ ꯊꯕꯛꯇꯨꯒꯤꯗꯃꯛ ꯃꯥꯅ ꯃꯥꯅ ꯑꯉꯝꯕ ꯃꯇꯦꯡ ꯄꯥꯡꯅꯔꯤ꯫ ꯑꯁꯨꯝꯅ ꯂꯣꯏꯁꯤꯜꯂꯤꯉꯩ ꯃꯅꯤꯗꯨ ꯂꯧꯕꯨꯛꯂꯣꯝꯗ ꯉꯥꯏꯍꯥꯛꯇ ꯆꯠꯍꯧꯔꯨꯈꯤꯒꯦ ꯍꯥꯏꯗꯨꯅ ꯊꯣꯛꯂꯛꯂꯝꯃꯤ꯫ ꯏꯄꯥꯒꯤ ꯏꯕꯨꯡꯉꯣ, ꯒꯣꯄꯥꯜ, ꯅꯈꯣꯏ ꯐꯖꯅ ꯑꯃꯨꯛꯇ ꯂꯣꯏꯁꯤꯜꯂꯝꯃꯨ꯫ ꯑꯩ ꯂꯧꯐꯝꯗ ꯉꯥꯏꯍꯥꯛꯇ ꯌꯧꯔꯨꯈꯤꯒꯦ꯫ ꯑꯗꯨꯒ ꯊꯨꯅ ꯑꯃꯨꯛ ꯅꯪ ꯆꯠꯄ ꯅꯪꯅꯕ ꯏꯄꯥ ꯂꯥꯛꯀꯦꯀꯣ꯫ ꯍꯣꯏ ꯍꯣꯏ, ꯌꯥꯅꯤ ꯄꯥꯕ꯫ ꯏꯃꯥꯒ ꯑꯩꯈꯣꯏ ꯑꯗꯨꯝ ꯂꯣꯏꯁꯤꯜꯂꯝꯂꯒꯦ꯫ ꯄꯥꯕ ꯆꯠꯊꯣꯛꯄꯤꯔꯨꯔꯣ꯫ ꯑꯁꯨꯝꯅ ꯍꯥꯏꯔꯒ ꯃꯅꯤꯗꯨ ꯂꯧꯔꯣꯝꯗ ꯆꯠꯈꯤꯔꯝꯃꯤ꯫ ꯑꯗꯨꯕꯨ ꯊꯤꯟꯒꯗꯕ ꯑꯣꯇꯣ ꯔꯤꯛꯁꯣꯗꯤ ꯍꯧꯖꯤꯛ ꯐꯥꯎꯕ ꯌꯧꯔꯛꯇ꯭ꯔꯤ꯫ ꯃꯌꯥꯝꯕ ꯅꯀꯨꯜꯂꯕꯨ ꯍꯦꯔꯣꯖꯤꯠꯀꯤꯗ ꯊꯥꯈꯤꯕꯅꯤ꯫ ꯃꯗꯨꯁꯨ ꯐꯅ ꯀꯨꯏꯁꯤꯜꯂꯛꯂꯦ꯫ ꯀꯥꯏꯅꯊꯪꯗ ꯀꯨꯜꯂꯗꯣ ꯇꯞꯐꯤꯡ ꯇꯞꯐꯤꯡ ꯊꯣꯡꯒꯥꯜꯂꯣꯝꯗꯒꯤ ꯆꯪꯂꯛꯏ꯫ ꯒꯥꯔꯤ ꯌꯥꯎꯗꯕꯤ ꯃꯁꯥ ꯉꯥꯛꯇ ꯂꯥꯛꯄꯗꯨꯗ ꯃꯌꯥꯝ ꯄꯨꯝꯅꯃꯛ ꯃꯉꯣꯟꯗ ꯌꯦꯡꯂꯛꯏ꯫ ꯃꯗꯨꯒꯤ ꯋꯥꯍꯟꯊꯣꯛ ꯈꯪꯂꯗꯨꯅ ꯀꯨꯜꯂꯅ ꯍꯥꯏꯔꯛꯏ꯫ ꯍꯦꯔꯣꯖꯤꯠꯀꯤ ꯃꯀꯨꯕꯣꯛꯇꯣ BP stroke ꯇꯧꯔꯛꯇꯅ ꯑꯍꯤꯡ ꯍꯧꯒꯠꯂꯒ ꯃꯥꯒꯤ ꯑꯣꯛꯇꯣ ꯔꯤꯛꯁꯣꯗꯨꯗ ꯂꯥꯌꯦꯡꯁꯪꯗ ꯆꯠꯈ꯭ꯔꯦ꯫ ꯃꯥꯁꯨ ꯑꯇꯩ ꯑꯇꯩ ꯁꯤꯟꯅꯔꯝꯕ ꯐꯥꯎꯕ ꯅꯪꯂꯝꯗ꯭ꯔ ꯃꯥꯜꯂꯦ꯫ ꯑꯗꯨ ꯅꯪꯕꯨ ꯒꯥꯔꯤ ꯑꯃ ꯐꯪꯅꯕ ꯀꯣꯏꯊꯤ ꯊꯤꯔꯒ ꯄꯨꯔꯛꯄ ꯌꯥꯗꯕ꯭ꯔꯣ? ꯑꯩꯁꯨ ꯀꯗꯥꯏ ꯀꯗꯥꯏꯗꯅꯣ ꯀꯣꯏꯆꯠ ꯆꯠꯇꯨꯅ ꯊꯤꯕ ꯌꯥꯕ ꯊꯤꯔꯕꯅꯤ꯫ ꯑꯗꯣ ꯉꯁꯤꯗꯤ ꯃꯈꯣꯏ ꯒꯥꯔꯤꯒꯤ ꯊꯕꯛ ꯂꯦꯞꯄꯒꯤ ꯈꯣꯡꯖꯪ ꯆꯪꯁꯤꯟꯕ ꯍꯧꯔꯦ ꯍꯥꯏ꯫ ꯑꯗꯨꯅ ꯒꯥꯔꯤ ꯑꯇꯩꯁꯨ ꯑꯝꯇ ꯐꯪꯗ꯭ꯔꯦ꯫ ꯑꯇꯩ ꯈꯔꯅ ꯆꯠꯁꯦ ꯌꯥꯔꯛꯇ꯭ꯔꯦ꯫ ꯑꯗꯨꯒꯤꯅꯤ꯫ ꯑꯁ, ꯀꯝꯗꯧꯅꯤ ꯇꯧꯔꯤꯁꯤꯗꯤ? ꯊꯕꯛꯁꯦ ꯉꯁꯤ ꯆꯠꯍꯧꯗ꯭ꯔꯕꯗꯤ ꯑꯃꯨꯛ ꯃꯈꯥ ꯇꯥꯕꯗꯤ ꯌꯥꯔꯔꯣꯏ꯫ ꯇꯣꯛꯄ ꯇꯥꯔꯤꯕ꯭ꯔꯥ ꯇꯧꯔꯤꯁꯤꯕꯣ? ꯑꯁꯨꯝꯅ ꯍꯥꯏꯅꯔꯤꯉꯩ ꯃꯄꯥꯅ ꯂꯧꯕꯨꯛꯇꯒꯤ ꯀꯥꯔꯛꯇꯨꯅ ꯁꯨꯃꯥꯡ ꯌꯧꯔꯛꯄꯗ ꯀꯨꯜꯂꯅ ꯃꯌꯥꯝꯕꯗ ꯄꯥꯎꯗꯝꯂꯝꯕ ꯑꯗꯨꯗꯒꯤ ꯂꯩꯊꯣꯔꯛꯄꯒ ꯃꯄꯥ ꯆꯞ ꯆꯥꯅꯩ꯫ ꯍꯧꯖꯤꯛ ꯈꯛꯇꯗ ꯀꯨꯜ ꯑꯗꯨ ꯀꯗꯥꯏꯗꯒꯤꯅꯣ ꯈꯪꯗꯕ ꯌꯥꯝꯅ ꯅꯨꯡꯉꯥꯏꯇꯕ ꯋꯥꯈꯜ ꯑꯃ ꯄꯣꯛꯂꯛꯂꯝꯃꯤ꯫ ꯃꯍꯥꯛꯅ ꯂꯥꯏꯊꯣꯛꯅ ꯂꯧꯔꯨꯕꯅ ꯃꯔꯝ ꯑꯣꯏꯔꯒ ꯃꯌꯥꯝꯕꯒꯤ ꯊꯕꯛꯁꯨ ꯇꯣꯛꯄ ꯇꯥꯔꯤ꯫ ꯑꯗꯨꯒ ꯃꯄꯥꯒ ꯃꯅꯥꯎꯒꯅ ꯀꯌꯥꯒꯤ ꯃꯇꯤꯛ ꯋꯥꯖꯅ ꯊꯕꯛꯁꯤꯡꯁꯤꯕꯨ ꯅꯪꯅꯕ ꯃꯇꯝꯕꯨ ꯀꯌꯥ ꯃꯔꯨ ꯑꯣꯏꯅ ꯂꯧꯗꯨꯅ ꯆꯦꯟꯖꯔꯤꯕ, ꯃꯁꯤ ꯄꯨꯝꯅꯃꯛꯁꯤ ꯎꯔꯨꯔꯒ ꯈꯜꯂꯨꯔꯒ ꯃꯁꯥ ꯃꯊꯟꯇ ꯅꯤꯡꯉꯝꯗꯕꯒꯤ ꯃꯩꯆꯥꯛ ꯑꯃ ꯈꯨꯗꯛ ꯑꯗꯨꯗ ꯐꯥꯎꯔꯛꯂꯝꯃꯤ꯫ ꯑꯗꯨꯒ ꯃꯃꯤꯠꯇ ꯄꯤꯔꯥꯡ ꯊꯥꯡꯅ ꯌꯥꯝꯅ ꯅꯤꯡꯉꯝꯗꯅ ꯇꯞꯅ ꯍꯥꯏꯔꯛꯏ꯫ ꯄꯥꯕ, ꯇꯥꯆꯧ, ꯑꯩꯁꯦ ꯀꯌꯥꯗ ꯄꯪꯈ꯭ꯔꯕꯅꯣ? ꯄꯨꯝꯅꯃꯛꯁꯦ ꯑꯩꯅ ꯊꯣꯛꯍꯟꯈꯤꯕ ꯉꯥꯛꯇꯅꯤ꯫ ꯑꯩꯅ ꯊꯕꯛ ꯈꯨꯗꯤꯡꯃꯛꯄꯨ ꯏꯔꯥꯏ ꯂꯥꯏꯅ ꯈꯜꯂꯨꯕ, ꯊꯧꯋꯥ ꯁꯥꯔꯨꯗꯕꯗꯒꯤ ꯊꯣꯛꯈꯤꯕ ꯉꯥꯛꯇꯅꯤ꯫ ꯇꯥꯆꯧꯅ ꯅꯍꯥꯟ ꯒꯥꯔꯤ ꯍꯥꯏꯌꯨ ꯍꯥꯏꯕꯗꯨꯁꯨ ꯑꯩꯅ ꯋꯥ ꯑꯣꯏꯅ ꯂꯧꯔꯨꯗꯕꯅ ꯉꯁꯥꯏ ꯈꯛꯇ ꯍꯦꯔꯣꯖꯤꯠ ꯍꯣꯏꯗ ꯆꯠꯂꯨꯕꯅꯤ꯫ ꯑꯗꯨꯕꯨ ꯃꯍꯥꯛꯁꯨ ꯂꯥꯌꯦꯡꯁꯪꯗ ꯆꯠꯈꯤ ꯍꯥꯏꯅ ꯂꯩꯔꯝꯗ꯭ꯔꯦ꯫ ꯑꯩꯅ ꯃꯇꯝꯒꯤ ꯑꯃꯗꯤ ꯊꯕꯛꯀꯤ ꯃꯃꯜ ꯀꯔꯤꯃꯠꯇ ꯈꯪꯉꯨꯗꯕꯗꯒꯤ ꯏꯌꯥꯗ ꯌꯥꯅꯤ ꯈꯜꯂꯨꯕꯅꯤ꯫ ꯑꯗꯨꯕꯨ ꯃꯁꯦ ꯑꯩꯒꯤ ꯑꯄꯪꯕ ꯋꯥꯈꯜ ꯑꯣꯏꯔꯝꯂꯦ꯫ ꯊꯕꯛ ꯑꯃꯒꯤ ꯃꯃꯜꯁꯦ ꯀꯌꯥꯃꯨꯛ ꯌꯥꯝꯅ ꯃꯒꯨꯟ ꯂꯩ ꯍꯥꯏꯕꯁꯦ ꯑꯩ ꯍꯧꯖꯤꯛ ꯈꯛꯇꯗ ꯈꯪꯂꯛꯂꯦꯅꯦ ꯇꯥꯆꯧ꯫ ꯑꯩꯅ ꯃꯔꯝ ꯑꯣꯏꯔꯒ ꯇꯥꯆꯧꯒꯤ ꯊꯕꯛꯄꯨꯁꯨ ꯑꯀꯥꯏꯕ ꯑꯣꯏꯍꯟꯒꯗꯧꯔꯦ꯫ ꯅꯅꯥꯎꯒꯤ ꯉꯥꯛꯄꯤꯐꯝ ꯊꯣꯛꯇ꯭ꯔꯕ ꯏꯔꯥꯜꯁꯦ ꯑꯃꯨꯛꯇꯗꯤ ꯉꯥꯛꯄꯤꯌꯨꯅꯦ ꯇꯥꯆꯧ꯫ ꯐꯔꯦꯁꯦ ꯀꯨꯂ, ꯑꯩꯒꯤ ꯊꯕꯛꯇꯣ ꯍꯟꯗꯛ ꯅꯪꯍꯧꯗ꯭ꯔꯕꯁꯨ ꯃꯊꯪ ꯑꯃꯨꯛ ꯉꯥꯏꯔꯒ ꯆꯠꯂꯒ ꯂꯣꯏꯔꯦ꯫ ꯑꯗꯨꯕꯨ ꯏꯅꯥꯎꯅ ꯑꯁꯨꯝꯅ ꯋꯥꯈꯜ ꯇꯥꯔꯛꯇꯨꯅ ꯏꯃꯨꯡ ꯑꯁꯤꯒꯤ ꯑꯅꯧꯕ ꯑꯁꯥ ꯑꯃ ꯂꯥꯛꯂꯅꯤ ꯈꯟꯕꯁꯦ, ꯃꯁꯤꯅ ꯍꯦꯟꯅ ꯏꯌꯥꯝꯕ ꯄꯦꯜꯂꯦ꯫ ꯑꯁꯨꯝꯅ ꯇꯧꯔꯕꯗꯕꯨ ꯑꯩꯈꯣꯏꯅ ꯀꯔꯤꯒꯤ ꯋꯥꯖꯔꯨꯗꯣꯏꯅꯣ? ꯂꯥꯎ, ꯏꯃꯨꯡꯗ ꯆꯪꯗꯨꯅ ꯄꯥꯕꯒ ꯏꯃꯥꯒ ꯑꯩꯈꯣꯏ ꯄꯨꯟꯅ ꯀꯔꯤ ꯇꯧꯁꯤꯒꯦ ꯍꯥꯏꯕꯗꯣ ꯑꯩꯈꯣꯏ ꯈꯟꯅꯃꯤꯟꯅꯔꯨꯔꯁꯤ꯫ ꯑꯁꯨꯝꯅ ꯒꯣꯄꯥꯜꯒꯤ ꯊꯕꯛꯇꯨꯗꯤ ꯆꯠꯈꯤꯗ꯭ꯔꯦ꯫ ꯑꯗꯨꯕꯨ ꯏꯃꯨꯡ ꯑꯗꯨꯗ ꯑꯄꯨꯟꯕꯒꯤ ꯃꯉꯥꯜ ꯑꯃ ꯂꯥꯛꯇꯨꯅ ꯃꯈꯥ ꯇꯥꯔꯛꯄ ꯊꯕꯛ ꯊꯧꯔꯝꯁꯤꯡꯗ ꯇꯥꯊꯣꯛ ꯇꯥꯁꯤꯟ ꯇꯧꯅꯗꯨꯅ ꯌꯥꯝꯅ ꯅꯨꯡꯉꯥꯏꯅ ꯄꯥꯟꯕ ꯏꯃꯨꯡ ꯑꯃ ꯍꯥꯏꯕꯗꯨꯗꯤ ꯑꯣꯏꯈꯤꯔꯝꯃꯤ꯫